ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯂꯨꯆꯤꯡꯗꯨꯅ ꯑꯍꯥꯟꯕ ꯕꯖꯦꯇꯦꯗ ꯀꯦꯄꯤꯇꯦꯜ ꯑꯦꯛꯁꯄꯦꯟꯗꯤꯆꯔꯒꯤ ꯔꯤꯚ꯭ꯌꯨ ꯃꯤꯇꯤꯡ ꯑꯃ ꯄꯥꯡꯊꯣꯛꯈ꯭ꯔꯦ꯫ ꯕꯖꯦꯇꯦꯗ ꯀꯦꯄꯤꯇꯦꯜ ꯑꯦꯛꯁꯄꯦꯟꯗꯤꯆꯔ ꯑꯗꯨ ꯅ꯭ꯌꯨ ꯗꯦꯜꯂꯤꯗ ꯑꯍꯥꯟꯕ ꯑꯣꯏꯅ Ministry of Road Transport and Highways ꯑꯃꯗꯤ ꯃꯤꯅꯤꯁꯇꯔ ꯑꯣꯐ ꯀꯝꯃ꯭ꯌꯨꯅꯤꯀꯦꯁꯟꯒꯤ ꯑꯣꯏꯅ ꯆꯠꯊꯈꯤꯕꯅꯤ꯫ ꯃꯤꯐꯝ ꯑꯗꯨꯗ Ministry of Road Transport and Highwaysꯀꯤ ꯃꯈꯥꯗ ꯍꯧꯈꯤꯕ ꯆꯍꯤ 10 ꯑꯁꯤꯗ ꯅꯦꯁꯅꯦꯜ ꯍꯥꯏꯋꯦ ꯅꯦꯠꯋꯥꯔꯛꯅ ꯂꯧꯈꯠꯂꯛꯂꯤꯕ ꯑꯆꯧꯕ ꯑꯍꯣꯡꯕ ꯀꯌꯥꯕꯨ ꯁꯤꯡꯊꯥꯈꯤꯕꯒ ꯂꯣꯏꯅꯅ ꯃꯤꯅꯤꯁꯇ꯭ꯔꯤ ꯑꯁꯤꯒꯤ ꯃꯈꯥꯗ ꯄꯥꯏꯈꯠꯀꯗꯧꯔꯤꯕ ꯊꯕꯛ ꯊꯧꯔꯝꯁꯤꯡꯁꯨ ꯀꯨꯞꯅ ꯈꯟꯅ ꯅꯩꯅꯈꯤ꯫ ꯃꯤꯅꯤꯁꯇ꯭ꯔꯤ ꯑꯣꯐ ꯀꯝꯃ꯭ꯌꯨꯅꯤꯀꯦꯁꯟꯒꯤ ꯑꯣꯏꯅꯁꯨ ꯀꯦꯄꯤꯇꯦꯜ ꯑꯦꯛꯁꯄꯦꯟꯗꯤꯆꯔ ꯀꯨꯞꯅ ꯌꯦꯡꯁꯤꯟꯈꯤꯕꯒ ꯂꯣꯏꯅꯅ ꯁꯦꯟꯕꯥ ꯆꯍꯤ 2024-25ꯒꯤ ꯀꯦꯄꯦꯛꯁ ꯄ꯭ꯂꯥꯟꯗ ꯌꯥꯎꯔꯤꯕ ꯚꯥꯔꯠ net programme, 4G mobile project, indigenous technology, network for spectrum ꯑꯃꯗꯤ 4G saturation ꯌꯥꯎꯅ ꯑꯇꯩ ꯃꯣꯕꯥꯏꯜ ꯄ꯭ꯔꯣꯖꯦꯛꯠꯁꯤꯡꯒꯤ ꯃꯇꯥꯡꯗꯁꯨ ꯀꯨꯞꯅ ꯈꯟꯅꯈꯤ꯫